Good morning ma'am. Hꯧꯖꯤꯛ ꯑꯌꯨꯛꯀꯤ ꯄꯨꯡ 5 ꯇꯥꯔꯦꯕꯀꯣ. ꯑꯗꯣ ꯍꯧꯖꯤꯛꯇꯤ ꯄꯨꯡ 5ꯁꯦ ꯍꯥꯎꯕꯅꯤꯅ ꯌꯥꯝꯅ ꯉꯥꯜꯂꯕꯅꯦ. ꯑꯗꯨꯒ ꯑꯩꯅ ꯈꯔ ꯑꯗꯨꯝ ꯃꯣꯔꯅꯤꯡ ꯋꯥꯛ ꯆꯦꯟꯒꯦꯅ ꯊꯣꯛꯂꯛꯄꯅꯦꯕ. ꯑꯩꯗꯤ ꯂꯝꯕꯤꯗ ꯆꯦꯟꯗꯦꯕ, ꯂꯧꯕꯨꯛꯇ ꯑꯗꯨꯝ ꯁ꯭ꯋꯥꯏ ꯃꯐꯝꯁꯦ ꯆꯦꯜꯂꯦꯕꯀꯣ. ꯁꯤ ꯃꯐꯝꯁꯦ ꯑꯩꯅ ꯆꯦꯜꯂꯤꯅꯦꯕ. ꯁꯨꯃꯥꯏꯅ ꯍꯥꯏꯗꯤ ꯂꯝꯕꯤꯗ ꯆꯦꯟꯕꯗꯣ ꯅꯨꯡꯉꯥꯏꯇꯦꯗꯅꯀꯣ. ꯑꯗꯨꯒꯤ ꯂꯝꯕꯤꯗ ꯑꯗꯨꯝ ꯆꯦꯟꯒꯦꯅ ꯂꯧꯕꯨꯛꯇ ꯆꯦꯟꯒꯦꯅ ꯊꯣꯛꯂꯛꯄꯅꯦꯕ. ꯑꯩꯁꯦ ꯍꯟꯗꯛꯁꯦ ꯍꯥꯏꯗꯤ ꯑꯦꯛꯁꯔꯁꯥꯏꯁ ꯑꯗꯨꯝ ꯍꯥꯏꯗꯤ ꯆꯦꯟꯕꯗꯣ ꯈꯔ ꯑꯗꯨꯝ ꯆꯦꯜꯂꯦ, ꯅꯨꯡꯉꯥꯏꯕ ꯏꯁꯥꯗꯣ ꯌꯥꯡꯅꯕꯅꯦ. ꯑꯗꯨꯗꯨꯒꯤ ꯆꯦꯟꯒꯦ ꯊꯣꯛꯂꯛꯄꯅꯤ. ꯑꯗꯨ ꯃꯌꯥꯝ ꯑꯩꯗꯤ ꯎꯠꯂꯛꯑꯔꯣꯏꯒꯦꯕ. ꯁꯣꯝ ꯅꯥꯀꯟꯗ ꯑꯩꯈꯣꯏ ꯌꯨꯝꯉꯩ ꯂꯩꯔꯦꯀꯣ. ꯁꯤꯀꯟꯗ ꯑꯩ ꯆꯦꯜꯂꯅꯤ. ꯑꯗꯣ ꯑꯇꯩ ꯑꯗꯨꯝ ꯃꯈꯥ ꯇꯥꯕ ꯚꯤꯗꯤꯑꯣꯁꯨ ꯑꯗꯨꯝ ꯍꯥꯞꯄꯛꯀꯦ. ꯁꯤꯅ ꯕꯖꯥꯔꯒꯤ ꯈꯥꯃꯦꯟꯁꯤꯟꯕꯤ ꯌꯣꯟꯅꯕꯅꯦꯕ ꯑꯩꯈꯣꯏ ꯃꯃꯥꯒꯤ. ꯃꯃꯥ ꯕꯖꯥꯔ ꯐꯝꯃꯦꯕ. ꯁꯤꯅ ꯑꯩꯈꯣꯏ ꯁꯟꯗꯣ ꯁꯪꯒꯣꯝ ꯁꯨꯝꯃꯤꯕ. ꯑꯩꯈꯣꯏ ꯃꯃꯥꯅ ꯁꯨꯝꯃꯤꯟꯁꯤꯁꯨ. ꯑꯗꯣ ꯑꯩꯈꯣꯏꯒꯤ ꯇꯥꯆꯧꯒꯤ ꯃꯆꯥ ꯑꯃꯨꯛ ꯂꯥꯏꯔꯤꯛ ꯇꯥꯛꯄꯤꯔꯤꯅꯦꯕ ꯉꯥꯏꯍꯥꯛ. ꯁꯪꯒꯣꯝꯗꯣ ꯁꯤꯗ ꯂꯩꯔꯦ ꯃꯌꯥꯝ. ꯑꯩ ꯌꯥꯝꯅꯕꯨꯗꯤ ꯊꯣꯛꯇꯦ, ꯑꯍꯥꯟꯕ ꯁꯨꯝꯕꯅꯦꯕ. ꯁꯤꯅ ꯕꯔꯥꯛꯇꯤ ꯑꯩ ꯁꯣꯏꯅ ꯂꯩꯔꯦ. ꯕꯖꯥꯔꯗꯩ ꯂꯩꯔꯛꯏꯅꯦꯕ ꯑꯩꯈꯣꯏ ꯃꯥꯅ ꯕꯖꯥꯔꯗ ꯌꯣꯟꯅꯕꯒꯤꯅꯦ. ꯌꯣꯡꯆꯥꯛꯁꯦ ꯃꯔꯨꯝ ꯆꯪꯕꯅ ꯑꯗꯨ ꯐꯖꯃꯟꯅꯤꯅ ꯐꯣꯇꯣ ꯀꯥꯞꯄ ꯚꯤꯗꯤꯑꯣ ꯀꯥꯞꯄ ꯍꯧꯔꯤꯅꯦꯕ ꯑꯩꯅ. ꯌꯣꯡꯆꯥꯛ ꯃꯔꯨꯝ ꯈꯨꯠꯆꯪꯗꯣ ꯍꯥꯎꯁꯨ ꯍꯥꯎꯕꯅ. ꯉꯁꯤ ꯆꯣꯛꯀꯝ ꯚꯤꯗꯤꯑꯣ ꯑꯅꯧꯕ ꯄꯨꯗꯨꯅ ꯂꯥꯛꯑꯦ. ꯉꯁꯤꯒꯤ ꯚꯤꯗꯤꯑꯣꯁꯤꯅ ꯁꯤꯗ ꯂꯩꯔꯦ ꯃꯌꯥꯝ ꯃꯊꯪ ꯉꯁꯤꯒꯤ ꯃꯊꯦꯜꯁꯤꯡꯁꯦ: ꯊꯨꯝꯌꯥꯛꯄꯤ ꯉꯥꯔꯤ ꯊꯣꯡꯕ, ꯏꯔꯣꯝꯕ, ꯑꯃꯦꯠꯄꯤ, ꯑꯗꯨꯒ ꯁꯤꯡꯖꯨ, ꯌꯦꯟ ꯀꯥꯡꯍꯧ. ꯉꯁꯤꯒꯤ ꯃꯊꯦꯜꯁꯦ ꯁꯤꯗ ꯂꯩꯔꯦ. ꯍꯥꯎꯅꯤ. 그래서 사이다. 너가 ꯅꯣꯏꯅ ꯚꯤꯗꯤꯑꯣ ꯃꯥꯡꯍꯟꯒꯅꯨ, ꯃꯒꯥ ꯊꯨꯒꯥꯏ ꯇꯧꯔꯛꯀꯅꯨ.
ꯌꯦꯟ ꯀꯥꯡꯍꯧ ꯌꯥꯝꯕꯨꯗꯤ ꯌꯥꯝꯗꯦꯕꯀꯣ ꯁꯨꯝ ꯌꯥꯝ ꯆꯥꯅꯤꯡ ꯇꯧꯕꯅꯤ. Puji wawan. 아니네.
ꯉꯁꯤꯒꯤ ꯏꯟꯖꯥꯡꯁꯤꯗꯤꯅꯦ ꯁꯤꯡꯖꯨꯅ ꯑꯅꯝꯕ ꯆꯥꯈ꯭ꯔꯦ꯫ ꯂꯣꯏꯔꯦ ꯉꯁꯤꯒꯤ ꯌꯦꯟ ꯀꯥꯡꯍꯧꯁꯦ ꯐꯖꯅ ꯍꯥꯎꯋꯦ ꯉꯁꯤꯒꯤꯁꯦ, ꯍꯥꯏꯗꯤ ꯅꯍꯥꯟꯒꯩꯒ ꯆꯥꯕ ꯃꯥꯟꯅꯗꯦꯕꯀꯣ, ꯑꯗꯣ ꯐꯖꯅ ꯍꯥꯎꯋꯦ ꯉꯁꯤꯒꯤꯁꯦ꯫ ꯑꯩꯅ ꯍꯥꯏꯗꯤ ꯌꯦꯟ ꯀꯥꯡꯍꯧꯁꯦ ꯑꯩꯅ ꯌꯥꯝꯅ ꯆꯥꯅꯤꯡꯗꯕꯩꯅꯦ ꯈꯤꯇꯪ ꯂꯧꯖꯔꯤꯗꯣꯀꯣ, ꯑꯗꯨꯏ ꯍꯥꯏꯗꯤ ꯑꯩꯅ ꯃꯌꯥꯝ ꯊꯝꯃꯒ ꯆꯥꯗꯕꯗꯣ ꯃꯤꯅ ꯀꯃꯦꯟꯗ ꯕꯦꯠ ꯀꯃꯦꯟ ꯀꯃꯦꯟ ꯇꯧꯔꯛꯑꯦꯕꯀꯣ, ꯑꯗꯨꯗꯨꯅ ꯏꯁꯥꯒꯤ ꯆꯥꯡꯗ ꯑꯗꯨꯝ ꯂꯧꯔꯒ ꯆꯥꯖꯔꯕꯅꯤ, ꯃꯌꯥꯝ ꯂꯥꯟꯅ ꯈꯟꯕꯤꯒꯅꯨ꯫ ꯑꯗꯨꯗꯒꯤ ꯑꯩ ꯑꯗꯨꯝ ꯁꯤ ꯍꯥꯏꯔꯒ ꯂꯣꯏꯁꯤꯜꯂꯒꯦ, ꯃꯊꯪ ꯚꯤꯗꯤꯑꯣ ꯑꯃ ꯊꯦꯡꯅꯁꯤ ꯃꯌꯥꯝ, ꯕꯥꯏ ꯕꯥꯏ꯫